ꯑꯩꯈꯣꯏꯒꯤ ꯂꯥꯏꯐꯇ ꯑꯦꯇꯦꯝ ꯇꯧꯔꯛꯑꯒꯗꯤ ꯑꯩꯈꯣꯏꯁꯨ ꯇꯨꯃꯤꯟ ꯂꯩꯕꯗꯤ ꯌꯥꯗꯦꯗꯅꯀꯣ ꯑꯗꯨꯅ ꯑꯩꯈꯣꯏꯅ ꯀꯣꯏꯇꯥꯟ ꯇꯥꯟꯅꯔꯛꯀꯅꯤ ꯂꯩꯐꯝ ꯆꯥꯐꯝ ꯈꯪꯉꯣꯏ ꯃꯌꯨꯝ ꯑꯩꯈꯣꯏꯗꯤ ꯂꯣꯟꯅ ꯊꯨꯞꯅ ꯁꯨꯃꯥꯏꯅꯁꯨ ꯇꯧꯔꯣꯏ ꯑꯩꯈꯣꯏꯗꯤ ꯃꯌꯨꯝ ꯆꯪꯉ ꯇꯧꯔꯛꯀꯅꯦꯕ ꯆꯤꯡꯅꯕ ꯃꯌꯥꯝ ꯑꯃ ꯂꯩ ꯑꯗꯨꯅ ꯑꯩꯈꯣꯏꯒꯤ ꯈꯨꯠꯁꯨ ꯌꯥꯝ ꯇꯦꯟꯕ ꯅꯠꯇꯦ ꯌꯥꯝ ꯁꯥꯡꯉꯤ ꯑꯗꯨꯝ ꯊꯤꯒꯠꯂꯛꯀꯅꯤ ꯑꯗꯨꯝ ꯈꯪꯒꯅꯤ ꯀꯣ ꯑꯗꯨꯒ ꯑꯩꯈꯣꯏ ꯑꯗꯨꯝ ꯀꯣꯏꯊꯤ ꯊꯤꯔꯛꯀꯅꯤ ꯃꯈꯣꯏ ꯑꯗꯨꯅ ꯇꯧꯅꯗꯕꯤꯗ ꯃꯣꯏꯅ ꯍꯟꯗꯣꯛꯄ ꯐꯩ ꯅꯠꯇ꯭ꯔꯒꯗꯤ ꯃꯣꯏꯁꯨ ꯂꯩꯐꯝ ꯆꯥꯐꯝ ꯈꯪꯉꯣꯏ ꯑꯗꯨ ꯈꯛꯇꯅꯤꯗ ꯑꯩꯈꯣꯏꯅ ꯍꯥꯏꯖꯅꯤꯡꯉꯤꯁꯤ ꯃꯔꯝꯗꯤ ꯏ ꯃꯁꯦꯟ ꯈꯨꯠ ꯊꯥꯕ ꯍꯥꯏꯕꯁꯤ ꯃꯩꯇꯩ ꯄꯨꯟꯅ ꯊꯥꯖꯖꯗꯦꯕ ꯑꯩꯈꯣꯏꯒꯤ ꯑꯩꯈꯣꯏꯅ ꯉꯁꯤ ꯃꯌꯥꯝꯗ ꯉꯥꯛꯇꯪ ꯐꯝꯃꯤꯟꯅꯁꯦꯅ ꯍꯥꯏꯖꯕꯗ ꯃꯌꯥꯝ ꯂꯦꯡꯕꯤꯔꯛꯄꯗ ꯌꯥꯝ ꯅꯨꯡꯉꯥꯏꯖꯩ ꯑꯩꯈꯣꯏꯒꯤ ꯃꯩꯇꯩ ꯂꯤꯄꯨꯟꯁꯤ ꯍꯥꯟꯅꯁꯨ ꯃꯌꯥꯝꯅꯁꯨ ꯈꯪꯕꯤꯔꯤꯗꯨꯅꯤ ꯑꯩꯈꯣꯏꯒꯤ ꯃꯩꯇꯩ ꯍꯥꯏꯕ ꯀꯥꯡꯂꯨꯞꯁꯤꯒꯤ ꯃꯄꯥꯡꯒꯜ ꯀꯟꯈꯠꯅꯕ ꯑꯃꯗꯤ ꯑꯄꯨꯟꯕ ꯃꯅꯤꯄꯨꯔꯒꯤ ꯑꯄꯨꯟꯕ ꯁꯛꯇꯝꯁꯤ ꯑꯃꯠꯇ ꯑꯣꯏꯕꯒꯤ ꯁꯛꯇꯝꯁꯤ ꯀꯟꯅꯅꯕ ꯆꯪꯁꯤꯟꯖꯕ ꯃꯨꯞꯃꯦꯟ ꯑꯃꯅꯤ ꯉꯁꯤ ꯑꯩꯈꯣꯏ ꯃꯩꯇꯩ ꯂꯤꯄꯨꯟꯗ ꯈꯨꯠ ꯊꯥꯔꯛꯄꯁꯤ ꯑꯩꯈꯣꯏꯅ ꯂꯧꯖꯕꯗ ꯃꯩꯇꯩ ꯀꯥꯡꯂꯨꯞꯇ ꯑꯃꯗꯤ ꯃꯅꯤꯄꯨꯔꯒꯤ ꯑꯄꯨꯟꯕ ꯁꯛꯇꯝꯗ ꯁꯤꯡꯅꯔꯛꯄꯅꯦꯅ ꯂꯧꯖꯩ ꯑꯗꯨꯅ ꯉꯁꯤ ꯐꯥꯎꯕꯗ ꯑꯩꯈꯣꯏꯅ ꯍꯧꯖꯤꯛ ꯊꯣꯛꯏꯕ ꯏꯔꯥꯡ ꯃꯦ 3ꯗꯒꯤ ꯊꯣꯛꯏꯕ ꯏꯔꯥꯡꯁꯤꯗꯩꯗ ꯃꯐꯝ ꯃꯐꯝꯗ ꯑꯩꯈꯣꯏꯅ ꯃꯅꯤꯄꯨꯔꯒꯤ ꯑꯄꯨꯟꯕ ꯁꯛꯇꯝꯁꯤ ꯀꯟꯅꯅꯕ ꯍꯣꯠꯅꯖꯕꯒꯤ ꯂꯥꯟꯖꯪꯁꯤꯗ ꯑꯩꯈꯣꯏꯁꯨ ꯑꯀꯟꯕ ꯁꯔꯨꯛ ꯌꯥꯖꯔꯤ ꯃꯗꯨꯅ ꯉꯁꯤ ꯑꯩꯈꯣꯏꯗ ꯈꯨꯠ ꯊꯥꯔꯛꯄꯁꯤ ꯑꯩꯈꯣꯏꯅ ꯂꯧꯁꯤꯟꯖꯕꯗ ꯃꯁꯤ ꯃꯩꯇꯩ ꯀꯥꯡꯂꯨꯞ ꯑꯃꯗꯤ ꯑꯄꯨꯟꯕ ꯃꯅꯤꯄꯨꯔꯒꯤ ꯁꯛꯇꯝꯁꯤꯗ ꯁꯤꯡꯅꯔꯛꯄꯅꯤ ꯍꯥꯏꯅ ꯂꯧꯖꯩ ꯑꯗꯨꯅ ꯑꯩꯈꯣꯏꯗ ꯈꯨꯠ ꯊꯥꯔꯛꯄ ꯃꯇꯝꯁꯤꯗꯩꯗ ꯑꯩꯈꯣꯏꯗꯕꯨꯗꯤ ꯀꯩꯁꯨ ꯁꯣꯛꯍꯧꯗ꯭ꯔꯦ ꯑꯗꯨꯕꯨ ꯑꯩꯈꯣꯏꯒꯤ ꯏꯃꯨꯡ ꯃꯅꯨꯡ ꯃꯌꯥꯝ ꯑꯃ ꯂꯩꯕꯅꯤꯅ ꯃꯈꯣꯏꯗꯁꯨ ꯄꯥꯈꯠꯄ ꯑꯀꯤꯕꯁꯦ ꯑꯗꯨꯝ ꯌꯥꯎꯏ ꯑꯗꯨꯅ ꯍꯧꯖꯤꯛ ꯑꯩꯈꯣꯏꯗ ꯈꯨꯠ ꯊꯥꯔꯛꯏꯕ ꯃꯤꯑꯣꯏꯁꯤꯡꯗ ꯍꯥꯏꯖꯅꯤꯡꯉꯤꯕꯁꯦ ꯅꯈꯣꯏꯅ ꯊꯥꯔꯤꯕ ꯈꯨꯠꯁꯤ ꯃꯩꯇꯩ ꯀꯥꯡꯂꯨꯞꯇ ꯊꯥꯕ ꯈꯨꯠꯅꯤ ꯍꯥꯏꯅ ꯂꯧꯖꯩ ꯑꯩꯈꯣꯏꯅ ꯑꯃꯗꯤ ꯑꯄꯨꯟꯕ ꯃꯅꯤꯄꯨꯔꯒꯤ ꯁꯛꯇꯝꯁꯤ ꯊꯨꯒꯥꯏꯔꯛꯄꯅꯦꯅ ꯂꯧꯖꯩ ꯑꯗꯨꯅ ꯀꯅꯥꯒꯨꯝꯕꯅ ꯄꯣꯞꯄꯤꯒꯤ ꯄꯩꯁꯥꯅ ꯅꯦꯛꯑꯒ ꯀꯔꯤꯒꯨꯝꯕ ꯑꯩꯈꯣꯏꯗ ꯈꯨꯠ ꯊꯥꯔꯛꯄ ꯑꯣꯏꯔꯝꯃꯒꯗꯤ ꯑꯩꯈꯣꯏꯅꯁꯨ ꯀꯅꯥꯅꯣ ꯑꯩꯈꯣꯏꯗ ꯈꯨꯠ ꯊꯥꯔꯤꯕ ꯍꯥꯏꯕꯁꯤ ꯀꯣꯏꯊꯤ ꯊꯤꯔꯒ ꯑꯩꯈꯣꯏꯅ ꯀꯣꯏꯇꯥꯟ ꯇꯥꯟꯅꯔꯛꯑꯒꯗꯤ ꯅꯈꯣꯏꯁꯨ ꯂꯩꯐꯝ ꯆꯥꯐꯝ ꯈꯪꯉꯣꯏ ꯑꯗꯨꯅ ꯃꯁꯤ ꯇꯧꯕꯤꯗꯕ ꯐꯩ ꯃꯔꯝꯗꯤ ꯑꯩꯈꯣꯏ ꯍꯧꯖꯤꯛꯃꯛꯇꯤ ꯑꯩꯈꯣꯏꯒꯤ ꯂꯧꯔꯣꯛ ꯄꯟꯊꯥꯁꯤ ꯑꯣꯏꯕꯅꯤꯅ ꯑꯩꯈꯣꯏꯒꯤ ꯃꯐꯝꯗ ꯂꯧ ꯎꯕꯁꯤ ꯉꯥꯛꯅꯅꯕꯒꯤ ꯑꯩꯈꯣꯏ ꯃꯩꯇꯩ ꯂꯤꯄꯨꯟꯅ ꯀꯟꯅ ꯁꯦꯝ ꯁꯥꯖꯔꯤꯕ ꯃꯅꯨꯡꯁꯤ ꯑꯣꯏꯕꯅ ꯊꯕꯛꯁꯦ ꯈꯔ ꯍꯦꯟꯅ ꯆꯤꯟꯕꯅ ꯑꯩꯈꯣꯏꯁꯨ ꯀꯅꯥꯅꯅꯣ ꯈꯨꯠ ꯊꯥꯔꯛꯏꯁꯦ ꯌꯥꯝ ꯀꯟꯅ ꯑꯩꯈꯣꯏ ꯌꯦꯡꯁꯤꯟꯕ ꯁꯪꯖꯗ꯭ꯔꯤ ꯍꯥꯏꯇꯥꯔꯦ ꯑꯗꯨꯕꯨ ꯑꯩꯈꯣꯏ ꯁꯦꯝ ꯁꯥꯕꯁꯤ ꯂꯣꯏꯁꯤꯟꯖꯔꯦ ꯑꯗꯨꯅ ꯑꯩꯈꯣꯏ ꯂꯧꯁꯦ ꯍꯦꯛ ꯎꯕ ꯍꯧꯈ꯭ꯔꯒꯗꯤ ꯑꯩꯈꯣꯏ ꯆꯞ ꯆꯥꯅ ꯊꯤꯟꯖꯔꯛꯀꯅꯤ ꯑꯗꯨꯗ ꯑꯩꯈꯣꯏꯅ ꯍꯥꯏꯖꯅꯤꯡꯉꯤꯕꯗꯤ ꯑꯩꯈꯣꯏ ꯏ ꯃꯁꯦꯜ ꯑꯣꯏꯔꯒꯗꯤ ꯇꯧꯅꯒꯨꯝꯁꯤ ꯅꯠꯇ꯭ꯔꯒꯗꯤ ꯑꯩꯈꯣꯏꯅ ꯀꯣꯏꯇꯥꯟ ꯇꯥꯟꯅꯔꯛꯑꯒꯗꯤ ꯅꯈꯣꯏꯒꯤ ꯏꯃꯨꯡ ꯃꯅꯨꯡꯁꯨ ꯂꯩꯐꯝ ꯈꯪꯉꯣꯏ ꯑꯗꯨ ꯅꯈꯣꯏꯁꯨ ꯂꯩꯐꯝ ꯆꯥꯐꯝ ꯈꯪꯉꯣꯏ ꯑꯗꯨꯅ ꯃꯁꯤꯗ ꯇꯣꯛꯍꯧꯔꯣ ꯍꯥꯏꯕꯁꯤꯃꯇꯪ ꯑꯩꯈꯣꯏ ꯍꯥꯏꯖꯅꯤꯡꯉꯤ ꯃꯌꯥꯝ ꯄꯨꯝꯅꯃꯛ ꯈꯨꯔꯨꯝꯖꯔꯤ ꯑꯩꯈꯣꯏꯒꯤ ꯂꯥꯏꯐꯇ ꯑꯦꯇꯦꯝ ꯇꯧꯔꯛꯑꯒꯗꯤ ꯑꯩꯈꯣꯏꯁꯨ ꯇꯨꯃꯤꯟ ꯂꯩꯕꯗꯤ ꯌꯥꯗꯦꯗꯅꯀꯣ ꯑꯗꯨꯅ ꯑꯩꯈꯣꯏꯅ ꯀꯣꯏꯇꯥꯟ ꯇꯥꯟꯅꯔꯛꯀꯅꯤ ꯂꯩꯐꯝ ꯆꯥꯐꯝ ꯈꯪꯉꯣꯏ ꯑꯩꯈꯣꯏꯗꯤ ꯂꯣꯟꯅ ꯊꯨꯞꯅ ꯁꯨꯃꯥꯏꯅꯁꯨ ꯇꯧꯔꯣꯏ ꯑꯩꯈꯣꯏꯗꯤ ꯃꯌꯨꯝ ꯆꯪꯉ ꯇꯧꯔꯛꯀꯅꯦꯕ